Hi, hajik. Sajibugi jumda. Leba chatore sajibugi mathena hau pachaba. Yengsi. Lambida ꯑꯩꯈꯣꯏꯒꯤ ꯃꯃꯥꯡ ꯑꯩꯈꯣꯏꯒꯤ ꯆꯠꯄꯗ ꯈꯨꯟ ꯆꯠꯄꯗ ꯕꯖꯥꯔ ꯈꯔꯣꯁ ꯇꯧꯒꯅꯦꯕ ꯍꯥꯏꯗꯤ ꯃꯃꯥ ꯂꯐꯣꯏ ꯀꯂꯔ ꯍꯥꯏꯕꯗꯨꯁꯨ ꯑꯩꯈꯣꯏ ꯕꯖꯥꯔ ꯌꯦꯡꯍꯜꯂꯛꯀꯦ ꯅꯇꯨꯟ ꯕꯖꯥꯔ ꯀꯩꯀꯥ ꯀꯥꯕꯨꯒꯟꯖ ꯕꯖꯥꯔ ꯔꯣꯝꯗ ꯆꯠꯄ ꯌꯥꯏ ꯆꯠꯇꯕ ꯌꯥꯏ ꯈꯪꯗ꯭ꯔꯤ ꯆꯠꯂꯗꯤ ꯌꯦꯡꯍꯜꯂꯛꯀꯦ ꯆꯠꯇ꯭ꯔꯗꯤ ꯅꯇꯨꯟ ꯕꯖꯥꯔ ꯑꯣꯏꯅ ꯌꯦꯡꯍꯜꯂꯛꯀꯦ ꯕꯥꯏ ꯂꯝꯕꯤ ꯊꯣꯛꯂꯛꯑꯦ ꯒꯥꯔꯤ ꯉꯥꯏꯗꯣꯏꯅꯦ ꯍꯧꯖꯤꯛ ꯑꯩꯁꯦ ꯉꯁꯤ ꯀꯅꯥꯝꯅꯁꯨ ꯂꯧꯕ ꯂꯥꯛꯄꯤꯗ꯭ꯔꯦ ꯑꯗꯨꯅ ꯑꯩ ꯂꯥꯏꯟ ꯒꯥꯔꯤꯗ ꯆꯠꯂꯅꯤ ꯒꯥꯔꯤ ꯉꯥꯏꯔꯤ ꯒꯥꯔꯤ ꯑꯃꯐꯥꯎ ꯂꯥꯛꯇꯦ ꯍꯧꯖꯤꯛ ꯏꯗ ꯑꯣꯏꯕꯩꯔ ꯀꯩꯒꯤꯅꯣ ꯈꯪꯗꯦ ꯒꯥꯔꯤ ꯑꯃꯐꯥꯎ ꯂꯥꯛꯇ꯭ꯔꯦ ꯍꯣꯔꯦ ꯇꯤꯀꯠ ꯆꯥꯁꯜꯂꯒ ꯂꯥꯛꯑꯣꯗ ꯒꯥꯔꯤ ꯅꯪ ꯅꯇꯨꯟ ꯕꯖꯥꯔ ꯇꯤꯂꯥꯏꯔ ꯃꯤꯅꯤꯅ ꯂꯥꯏꯟ ꯒꯥꯔꯤꯗ ꯂꯥꯛꯑꯦ ꯂꯥꯏꯟ ꯒꯥꯔꯤꯗ ꯌꯨꯝꯗ ꯍꯟꯗꯣꯏꯅꯤ ꯑꯗꯨꯅ ꯄꯩꯁꯥ ꯂꯧꯊꯣꯛꯎꯔꯅꯤ ꯍꯧꯖꯤꯛ ꯌꯨꯝ ꯆꯠꯂꯅꯤ ꯄꯣꯠ ꯆꯩ ꯍꯌꯦꯡꯒꯤ ꯂꯥꯏ ꯄꯣꯠ ꯆꯩ ꯈꯔ ꯂꯩꯔꯒ ꯁꯤꯖꯤꯕꯨꯒꯤ ꯌꯦꯡꯁꯤ ꯑꯥꯕꯅ ꯁꯤꯗꯣꯔꯦ ꯒꯥꯔꯤ ꯃꯅꯨꯡꯗ ꯅꯨꯄꯥꯗꯨꯅꯅꯦ ꯏꯁꯩꯅꯦ ꯍꯥꯏꯅ ꯈꯪꯗ꯭ꯔꯤ ꯏꯃꯥ ꯇꯨꯒ ꯍꯥꯏꯅ ꯍꯥꯏ ꯆꯥꯛꯁꯤꯗꯤ ꯂꯣꯏꯔꯦ ꯕꯦꯡ ꯃꯅꯨꯡ ꯆꯪꯉꯨꯕ ꯁꯤꯗꯣꯔꯦ ꯑꯣꯂꯥꯡꯅ ꯑꯩꯒꯤ ꯃꯤ ꯉꯥꯛꯇ ꯂꯩꯍꯧꯔꯦ ꯉꯥꯏ ꯉꯝꯗꯅ ꯊꯣꯛꯂꯦ ꯍꯨꯃꯥꯡ ꯉꯥꯛꯇ ꯅꯇꯨꯟ ꯕꯖꯥꯔꯒꯤ ꯕꯦꯡꯛ ꯍꯧꯔꯦ ꯍꯨꯃꯥꯡꯁꯤꯡꯁꯤꯗꯤ ꯇꯥꯔꯕꯣ ꯍꯧꯖꯤꯛ ꯄꯩꯁꯥ ꯂꯧꯊꯣꯛꯄ ꯂꯣꯏꯔ ꯊꯣꯛꯂꯦ ꯅꯨꯡꯁꯥꯗ ꯀꯥꯔꯦ ꯃꯨꯔꯦ ꯌꯨꯝ ꯌꯧꯗ꯭ꯔꯤꯉꯩꯗ ꯃꯨꯁꯤꯟ ꯃꯨꯔ ꯆꯠꯂꯅꯤ ꯋꯥꯏꯑꯦ ꯑꯣꯂꯥꯡ ꯊꯥꯁꯦ ꯁꯥꯊꯤꯗꯧ ꯋꯥꯏ ꯑꯣꯂꯥꯡ ꯊꯥꯒ ꯑꯣꯏꯍꯟꯅꯤꯡꯗꯦ ꯁꯤꯁꯨ ꯅꯣꯡ ꯆꯨꯕꯁꯤꯁꯨ ꯅꯨꯡꯉꯥꯏꯇꯦꯗ ꯑꯃꯨꯛꯁꯨ ꯀꯩ ꯄꯣꯂꯥꯡꯅꯣꯅꯦ ꯑꯩ ꯐꯣꯟꯗꯣ ꯗꯨꯀꯥꯟꯗ ꯈꯔ ꯄꯣꯠ ꯀꯩ ꯈꯔ ꯌꯦꯡꯉꯨꯒ ꯁꯤꯔꯦ ꯑꯣꯂꯥꯡꯕꯅ ꯋꯥꯕꯅ ꯃꯅꯤꯡꯗ ꯕꯦग ꯑꯆꯧꯕꯁꯤꯃ ꯍꯧꯖꯤꯛ ꯀꯣꯁꯃꯦꯇꯤꯛ ꯗꯨꯀꯥꯟ ꯑꯃꯗ ꯆꯪꯉꯦꯕꯀꯣ ꯀꯩꯀꯩ ꯌꯣꯟꯕ ꯍꯥꯏꯅ ꯌꯦꯡꯒꯦ ꯍꯥꯏꯅ ꯑꯗꯣ ꯍꯧꯖꯤꯛ ꯐꯖꯕ ꯑꯃ ꯆꯠꯂꯝꯗ꯭ꯔꯦꯗꯅ ꯀꯩꯝ ꯂꯩꯔꯛꯇ꯭ꯔꯦꯕ ꯑꯩꯁꯨ ꯏꯌꯥꯔꯤꯡꯁꯤꯡꯈꯛ ꯂꯩꯔꯤ ꯑꯩꯈꯣꯏ ꯆꯦꯁꯨ ꯅꯟꯗꯤꯅꯤꯅ ꯑꯗꯨꯕꯨꯅꯤ ꯑꯂꯥꯡꯕꯗꯨꯒ ꯂꯩꯒꯗꯕ ꯄꯣꯠꯁꯨ ꯂꯩꯔꯛꯇ꯭ꯔꯦ ꯍꯧꯖꯤꯛꯇ ꯅꯤꯡꯁꯤꯡꯉꯦ ꯋꯥꯕꯅ ꯂꯣꯏꯔꯦ ꯑꯩꯁꯨ ꯃꯈꯣꯟꯒꯁꯦ ꯀꯩꯅꯣꯝꯃ ꯇꯧꯔꯦ ꯉꯁꯤ ꯅꯨꯡꯁꯥ ꯁꯥꯕꯅꯤꯅ ꯌꯥꯝꯅ ꯋꯥꯏꯑꯦꯕꯀꯣ ꯁꯨꯃꯥꯏꯅ ꯇꯧꯅ ꯄꯣꯠ ꯆꯩ ꯈꯔ ꯆꯦꯡꯉꯒ ꯑꯗꯨꯝ ꯍꯜꯂꯦ ꯐꯖꯕ ꯈꯔ ꯌꯦꯡꯉꯒ ꯐꯖꯕꯗꯤ ꯌꯥꯝ ꯌꯥꯎꯍꯧꯗꯦꯗ ꯃꯥꯒꯤꯁꯦ ꯑꯗꯨꯒ ꯁꯤꯔꯅꯤ ꯍꯧꯖꯤꯛ ꯀꯥꯎ ꯅꯇꯨꯟ ꯕꯖꯥꯔ ꯃꯅꯨꯡ Yang na pwede yung jud pulay. Yung ada ka na may lebu. Lapo yung mga lupa 50 ka. Nai hujud ay na. Hina 70 dah ni dah. Kagu khusra ase ni.
500 काय पैसा 40 টাকা বেশি aku 20 টাকা দিলাও 20 টাকা বড়লাই ধরে এলো বাকু বাড়িয়া দিয়েছি 128 গ্রাম দিচ্ছি চান দিও নতুন বাজার এই প্রথম আমার লে Video makanya tunggu jalan. Beli lagi ba? Tidak lagi ba? Ini aja lah be. Tuh ini tunggu jalan nih. Yang gila boy, yang gila kalau semua ada. Jengsi. Halo. Hajung jum jauh suara saksi diwabai do ai video chen ngai di like to biro mo subscribe to biro mo share to biro mo muthung do video mem nunga pathar ka heyeng di sajibu ni sajibu ki video sa thar ke thanga lake ko ai wa bana no re sakto